ꯋꯥꯔꯜꯒꯤ ꯅꯝꯕꯔ 1 ꯔꯤꯆꯦꯁ ꯄꯔꯁꯟ ꯏꯂꯣꯟ ꯃꯥꯁꯛ ꯋꯥꯔꯜꯒꯤ ꯐꯥꯔꯁ ꯇ꯭ꯔꯤꯂꯤꯅꯤꯌꯔ ꯑꯣꯏꯗꯣꯔꯦ ꯍꯥꯏꯅ ꯇ꯭ꯋꯤꯇꯔꯗ ꯐꯣꯡꯗꯣꯛꯈ꯭ꯔꯦ꯫ ꯑꯁꯤꯒꯤꯗꯃꯛ ꯁ꯭ꯄꯦꯁ ꯑꯦꯛꯁꯄꯨ ꯊꯥꯒꯠ ꯋꯥꯍꯩ ꯀꯌꯥ ꯑꯃ ꯐꯣꯡꯗꯣꯛꯈ꯭ꯔꯦ꯫ ꯏꯂꯣꯟ ꯕꯤꯠꯀꯣꯏꯟ, ꯏꯊꯦꯔꯤꯌꯝ ꯑꯃꯗꯤ ꯗꯣꯖꯀꯣꯏꯟꯒꯤ ꯁꯤꯌꯥꯔ ꯍꯣꯜꯗꯔꯁꯨ ꯑꯣꯏꯔꯤ꯫ ꯋꯖꯤꯔ ꯑꯦꯛꯁ ꯑꯦꯞꯁ ꯑꯁꯤꯒꯤ ꯃꯇꯦꯡꯅ ꯑꯥꯙꯥꯔ, ꯄꯥꯟ ꯀꯥꯔꯗ ꯑꯃꯗꯤ ꯕꯦꯡꯛ ꯗꯤꯇꯦꯜꯁ KYC approve ꯇꯧꯔꯕ ꯃꯇꯨꯡ ꯔꯨꯄꯤꯁ 100ꯇꯒꯤ ꯍꯧꯔꯒ ꯑꯩꯈꯣꯏꯅ ꯀꯣꯏꯟ ꯃꯌꯥꯝ ꯑꯁꯤ ꯏꯟꯚꯦꯁ ꯇꯧꯕ ꯌꯥꯏ꯫ ꯏꯟꯇꯦꯜ $26.6 billion market capitalisation loss ꯑꯣꯏꯔꯦ ꯍꯥꯏꯅ ꯑꯦꯅꯥꯎꯟꯁ ꯇꯧꯈ꯭ꯔꯦ꯫ ꯔꯤꯄꯣꯔꯠꯀꯤ ꯃꯇꯨꯡ ꯏꯟꯅ ꯆꯤꯞ ꯁꯣꯔꯇꯦꯖ ꯑꯣꯏꯕꯅꯅꯤ ꯍꯥꯏꯔꯤ꯫ ꯑꯁꯤꯒꯤ ꯃꯊꯛꯇ ꯑꯦꯄꯜ ꯀꯝꯄꯅꯤꯁꯨ ꯃꯁꯥꯒꯤ ꯆꯤꯞ ꯄꯨꯊꯣꯔꯛꯄ ꯑꯁꯤꯅꯁꯨ ꯌꯥꯝꯅ ꯑꯆꯧꯕ ꯃꯔꯝ ꯑꯃ ꯑꯣꯏꯕꯅ ꯏꯟꯇꯦꯜꯒꯤ ꯔꯦꯚꯤꯅ꯭ꯌꯨ ꯏꯟꯀꯝ ꯑꯁꯤ ꯗꯥꯎꯟ ꯆꯥꯔꯛꯄꯅꯤ꯫ ꯑꯁꯤꯒꯨꯝꯕ ꯏꯟꯐꯣꯔꯃꯦꯁꯟ ꯐꯪꯕꯤꯕꯒꯤꯗꯃꯛ ꯔꯤꯀꯦꯁ ꯑꯦꯖꯨꯀꯦꯁꯟ ꯌꯨꯇ꯭ꯌꯨꯕ ꯆꯦꯅꯦꯜ ꯑꯁꯤꯕꯨ ꯂꯥꯏꯛ, ꯁꯤꯌꯥꯔ, ꯁꯕꯁꯀ꯭ꯔꯥꯏꯕ ꯑꯃꯗꯤ ꯑꯣꯜ ꯕꯦꯜ ꯕꯇꯟ ꯀ꯭ꯂꯤꯛ ꯇꯧꯕ ꯀꯥꯎꯕꯤꯒꯅꯨ꯫